ꯇꯤꯅꯥꯎꯕꯤ, ꯇꯤꯅꯥꯎꯕꯤ, ꯇꯤꯇꯅꯥꯎꯕꯤ, ꯇꯤꯅꯥꯎꯕꯤ꯫ ꯁꯅꯥꯊꯣꯏꯕꯤ, ꯒꯥꯔꯤ ꯑꯃꯐꯥꯎ ꯂꯩꯇꯦꯁꯦ꯫ ꯅꯪ ꯑꯝꯇ ꯆꯦꯜꯂꯨꯁꯦ ꯄꯣꯏꯂꯥꯄꯨꯜꯐꯥꯎ꯫ ꯑꯩ ꯇꯣꯡꯒꯦꯁꯦ ꯅꯪ ꯅꯊꯛꯇꯁꯦ꯫ ꯁꯦ, ꯇꯣꯡꯉꯒꯦꯁꯦ꯫ ꯆꯦꯜꯂꯨ ꯑꯝꯇ, ꯄꯣꯏꯂꯥꯄꯨꯜꯐꯥꯎ ꯆꯦꯜꯂꯨ, ꯍꯩꯕ ꯌꯦꯡꯒꯦ꯫ ꯆꯦꯜꯂꯨꯁꯦ ꯄꯣꯏꯂꯥꯄꯨꯜꯐꯥꯎ꯫ ꯊꯦꯡꯉꯦ꯫ ꯍꯥꯏ ꯃꯌꯥꯝ, ꯑꯩ ꯍꯧꯖꯤꯛ ꯌꯥꯝꯕꯨꯡꯅ ꯊꯤꯟꯕꯤꯗꯣꯔꯦ꯫ ꯉꯁꯤꯒꯤ ꯕ꯭ꯂꯣꯒꯁꯦ ꯌꯦꯡꯉꯧꯅꯦ ꯇꯨ꯫ ꯑꯗꯨꯒ ꯌꯦꯡꯉꯨ, ꯁꯤ ꯌꯦꯡꯉꯨ, ꯁꯤ ꯃꯤꯁꯦ ꯀꯩꯗꯧꯔꯤꯅꯣ ꯍꯥꯏꯅ ꯐꯝꯈꯔꯦ ꯃꯊꯨꯟꯁꯦ꯫ ꯅꯥꯎꯕꯤ, ꯅꯪ ꯇꯣꯡꯉꯕꯣ? ꯃꯥ ꯅꯍꯥꯟꯗꯩ ꯀꯥꯈꯠꯈꯤꯗꯅ ꯃꯁꯤ ꯌꯥꯝ ꯂꯝꯍꯦꯜꯂꯤꯅꯦ ꯃꯁꯦ꯫ ꯎꯏ! ꯑꯦ, ꯕꯥꯏ ꯕꯥꯏ꯫ ꯇꯤꯅꯥꯎꯕꯤ, ꯕꯥꯏ ꯕꯥꯏ꯫ ꯇꯤꯅꯥꯎꯕꯤ꯫ ꯆꯠꯂꯦ ꯌꯥꯝꯕꯨꯡ꯫ ꯏꯃꯥ, ꯌꯥꯝ ꯂꯩꯅꯦ꯫ ꯀꯃꯥꯏꯅ ꯂꯩꯅꯣ ꯈꯪꯗꯦꯅꯦ, ꯍꯩꯕꯅ꯫ ꯑꯁ, ꯄ꯭ꯔꯅꯤꯠ ꯌꯥꯝ ꯍꯩꯍꯦ꯫ ꯕꯦꯂꯦꯟꯁ ꯄꯨꯔꯤꯅꯤꯁꯦ꯫ ꯁꯤ ꯃꯕꯨꯛꯇ ꯀꯗꯥꯏꯗꯅꯣꯝꯗ ꯂꯩꯕ꯫ ꯀꯃꯥꯏꯅ ꯃꯥꯜꯂꯦ? ꯁꯤ ꯔꯤꯡꯁꯦ ꯂꯩꯒꯦ ꯇꯧꯕ ꯁꯨꯡꯌꯥ ꯌꯥꯗꯕꯩ ꯋꯥꯅꯤꯕꯣ꯫ ꯑꯗꯨꯝ ꯃꯦꯗꯥꯝꯅꯅꯦ ꯅꯉꯣꯟꯗ ꯍꯥꯎꯕꯤ ꯄꯤꯗꯣꯏꯅꯤ ꯍꯥꯏꯗꯧꯔꯣ꯫ ꯑꯗꯩ ꯀꯣꯛ ꯁꯝ ꯂꯥꯏꯕꯤꯗ ꯀꯟꯅ ꯍꯩꯅꯦ, ꯖꯣꯅꯤ, ꯖꯣꯅꯤꯒ ꯍꯩꯅꯦ꯫ ꯀꯣꯛ ꯁꯝ꯫ ꯑꯩꯁꯨ ꯉꯥꯎ, ꯍꯩꯍꯦ, ꯍꯩꯍꯦ, ꯈꯨꯕꯥꯛ ꯈꯨꯗꯣꯛꯑꯦꯍꯦ꯫ A four apple ꯑꯝꯇ ꯀꯟꯅ ꯍꯥꯏꯗꯣꯛꯑꯣ꯫ ꯃꯣꯏ ꯇꯥꯖꯗ꯭ꯔꯤ꯫ ꯇꯥꯖꯗ꯭ꯔꯤ, ꯑꯝꯇ ꯍꯥꯏꯗꯣꯔꯛꯑꯣ꯫ ꯃꯦꯗꯥꯝ ꯍꯥꯏꯗꯣꯛꯑꯣ꯫ A four apple. Madam, ꯅꯪ ꯍꯌꯦꯡ ꯂꯥꯛꯄ ꯍꯥꯎꯕꯤ ꯄꯨꯔꯛꯎꯀꯣ, ꯍꯥꯎꯕꯤ ꯄꯨꯔꯛꯇꯣꯏꯅꯤ ꯍꯥꯏꯔꯣ, A four apple ꯍꯥꯏꯗꯣꯔꯛꯑꯣ, ꯍꯩꯕ ꯌꯦꯡꯒꯦ꯫ ꯑꯗꯨ ꯃꯌꯥꯝ ꯄꯨꯔꯛꯏꯅꯦ꯫ ꯍꯥꯏꯗꯣꯛꯈ꯭ꯔꯣ꯫ ꯁꯦ, ꯁꯦ, ꯆꯥꯏ ꯋꯥꯔꯤ ꯇꯥꯔꯨꯒꯤꯅꯨꯁꯦ꯫ A four apple ꯑꯝꯇ ꯍꯥꯏꯗꯣꯛꯈ꯭ꯔꯣ꯫ A four. ꯂꯥꯛꯄꯤꯗꯨ ꯂꯧꯗꯣꯏꯕ? ꯑꯆꯝꯕ ꯌꯥꯝ ꯐꯖꯩ꯫ ꯑꯃ ꯂꯧꯗꯣꯏꯅꯣ? ꯅꯠꯇꯦ꯫ E four. ꯃꯣꯏꯔꯥꯡ꯫ ꯍꯩꯍꯦ꯫ ꯉꯁꯤꯗꯤ꯫ ꯍꯩꯃꯥ, ꯎꯆꯦꯛꯅ ꯂꯣꯏꯔꯦꯅꯦ꯫ ꯑꯩ ꯄꯨꯟꯗꯣꯟꯁꯦ ꯅꯦꯝꯅ ꯄꯥꯜꯂꯤꯃꯤꯅꯦ, ꯌꯦꯡꯉꯨꯅꯦ꯫ ꯑꯦ, ꯌꯦꯡꯉꯨꯁꯤ ꯂꯥꯛꯑꯣ, ꯃꯥꯏꯁꯦ ꯌꯦꯡꯉꯨꯁꯤ ꯂꯥꯛꯑꯣ꯫ ꯑꯁ, ꯉꯁꯤꯗꯤ ꯂꯪꯖꯥꯅ ꯂꯣꯏꯔꯦꯍꯦ꯫ ꯀꯩꯅꯣꯅꯦ ꯉꯁꯤꯗꯤ ꯀꯩꯗꯧꯔꯦ ꯈꯪꯗꯦ꯫ ꯃꯥꯁꯄꯔꯥꯒꯤ ꯑꯇꯤꯌꯥꯁꯦ ꯂꯣꯏꯔꯦ꯫ ꯁꯤ ꯂꯥꯛꯑꯣ, ꯃꯦꯗꯥꯝ꯫ ꯁꯧꯒ꯭ꯔꯤ ꯇꯧꯅꯔꯤꯁꯦ ꯌꯦꯡꯉꯨ, ꯁꯧꯒ꯭ꯔꯤꯁꯦ꯫ ꯃꯦꯗꯥꯝꯒꯤ ꯄꯤꯔꯤꯕ ꯏꯆꯦꯅ ꯅꯣꯡ ꯃꯔꯛꯁꯤꯒ ꯀꯟꯅ ꯍꯦꯛꯅꯔꯤ, ꯗꯔ ꯗꯔ ꯆꯨꯊꯔꯛꯇꯅ꯫ ꯂꯥꯛꯑꯣ, ꯂꯥꯛꯑꯣ, ꯅꯣꯡ ꯆꯨꯊꯔꯦ꯫ ꯃꯣꯏ ꯄꯨꯡꯗꯣꯟ ꯌꯦꯡꯉꯨꯅꯦ, ꯏꯅꯦꯝ ꯅꯦꯝꯉꯩ ꯄꯥꯜꯂꯤ ꯌꯦꯡꯉꯨ ꯇꯨ꯫ ꯏꯅꯦꯝ ꯅꯦꯝꯉꯩ ꯄꯥꯜꯂꯦ ꯄꯨꯡꯗꯣꯟꯁꯦ ꯌꯥꯝ ꯊꯤꯅ꯫ ꯁꯤꯗ, ꯁꯤꯗ, ꯁꯤꯗ꯫ ꯃꯌꯥꯝ ꯄꯥꯜꯂꯦ꯫ ꯀꯥꯖꯤ ꯂꯦꯕꯨꯔꯣ? ꯑꯣꯏꯃꯥ꯫ ꯌꯦꯡꯒꯦꯅꯦ꯫ ꯑꯩꯁ꯫ ꯁꯦ꯫ ꯑꯩꯒꯤ ꯁꯤꯗ ꯑꯣꯏꯅ ꯍꯥꯞꯆꯤꯜꯂꯛꯑꯣ꯫ ꯁꯦ, ꯁꯦ꯫ ꯑꯅꯤ, ꯑꯅꯤ ꯍꯥꯞꯄꯦ꯫ ꯑꯣꯏ, ꯃꯥ, ꯁꯤ ꯂꯥꯎ, ꯅꯣꯡ ꯀꯟꯅ꯫ ꯅꯣꯡ ꯆꯣꯠꯂꯦ, ꯅꯣꯡ ꯆꯣꯠꯂꯦ, ꯅꯣꯡ ꯆꯨꯊꯔꯛꯇꯅ ꯍꯧꯖꯤꯛ ꯂꯣꯏꯔꯦ ꯄꯨꯡꯂꯣꯏ꯫ ꯅꯪ ꯀꯩ ꯆꯥꯏꯅꯣ, ꯁ꯭ꯔꯗꯥ? ꯆꯤꯛꯇꯅ ꯂꯥꯛꯏ, ꯀꯗꯥꯏꯗꯩ ꯅꯣꯏ ꯏꯪꯈꯣꯜ ꯅꯨꯡꯗ ꯍꯦꯛꯏꯔꯣ? ꯑꯩꯁ, ꯃꯁꯛꯀ ꯐꯖꯈ꯭ꯔꯦꯗ꯫ ꯂꯥꯛꯑꯦ, ꯂꯥꯛꯑꯦ, ꯂꯥꯛꯑꯦ꯫ ꯈꯨꯊꯧꯕꯗꯤ ꯌꯦꯡꯉꯨ꯫ ꯁꯤꯗ ꯊꯧꯖꯤꯜꯂꯛꯀꯦꯗꯤ ꯂꯩꯇꯗꯅ ꯃꯥ ꯊꯧꯖꯤꯜꯂꯛꯑꯣꯏꯅꯦ꯫ ꯄꯣꯏꯂꯥꯄꯨꯜ ꯌꯧꯔꯛꯄꯗ ꯅꯣꯡ ꯑꯃꯐꯥꯎ ꯆꯨꯗꯈꯩ ꯌꯦꯡꯉꯨ ꯂꯩꯔꯝꯃꯤꯁꯦ ꯌꯦꯡꯉꯨꯅꯦ, ꯃꯥꯁꯄꯔꯥꯅ ꯇꯧꯋꯤꯗꯨꯒ꯫ ꯂꯩꯔꯦ, ꯂꯩꯔꯦ, ꯂꯩꯔꯦ꯫ ꯑꯣ, ꯇꯤꯅꯥꯎꯕꯤ! ꯄꯤꯇꯅꯥꯎꯕꯤ! ꯑꯣꯏ ꯃꯥ, ꯃꯃꯩꯒꯁꯦ ꯕꯗ꯭ꯔꯥ ꯕꯗ꯭ꯔꯥ ꯇꯠꯂꯤꯍꯦ꯫ ꯃꯃꯩꯒꯁꯦ ꯇꯠꯂꯤꯅꯦ꯫ ꯃꯃꯩꯒꯁꯦ ꯇꯠ ꯇꯠ ꯇꯧꯏꯅꯦ꯫ ꯑꯣꯏ ꯃꯥ, ꯂꯣꯡꯁꯤꯟꯈꯔꯦꯅꯦ ꯇꯨ꯫ ꯎꯔꯕ ꯅꯣꯏ? ꯑꯩꯈꯣꯏꯒꯤ ꯄꯤꯇꯅꯥꯎꯕꯤꯁꯦ ꯎꯔꯕꯔꯥ? ꯇꯨꯝ ꯇꯨꯝ ꯂꯥꯎꯔꯒ ꯃꯅꯥꯒꯁꯦ ꯊꯦꯛꯆꯜꯂꯤ꯫ ꯀꯦ ꯀꯦ ꯇꯧꯔꯤꯁꯦ ꯎꯕ꯭ꯔꯥ ꯅꯣꯏꯁꯦ? ꯎꯕꯔꯣ ꯅꯣꯏ? ꯎꯕꯂꯣ? ꯄꯤꯇꯅꯥꯎꯕꯤ ꯀꯧꯕꯅꯤꯅꯦ ꯃꯥꯒꯤ ꯃꯃꯤꯡꯗꯣ꯫ ꯇꯨꯝ ꯇꯨꯝ ꯁꯦ꯫ ꯑꯣꯏꯃ, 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 ꯀꯦꯒꯅꯣ꯫ ꯄꯤꯇꯅꯥꯎꯕꯤꯗꯣ ꯃꯈꯨꯠꯀꯁꯦ ꯙꯨꯞ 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 ꯂꯥꯎꯕꯅꯤꯁꯦ, ꯃꯈꯨꯠꯀꯁꯦ ꯎꯔꯕꯁꯦ꯫ ꯐꯖꯅ ꯅꯣꯏꯕꯅꯤꯍꯦ ꯕꯣꯃꯥꯁꯦ꯫ ꯇꯤꯅꯥꯎꯕꯤꯅꯤꯅꯅꯦ, ꯃꯥꯗꯤꯅꯦ, ꯌꯥꯝꯅ ꯀꯦꯖꯕ ꯑꯉꯥꯡꯅꯤꯅꯅꯦ, ꯇꯧꯔꯤꯁꯦ ꯎꯔꯕꯣ ꯅꯣꯏ? ꯂꯥꯎ, ꯅꯊꯨꯟꯗꯨꯒ ꯅꯪ ꯂꯥꯎ꯫ ꯌꯦꯡꯉꯨꯅꯦ ꯃꯌꯥꯝ, ꯅꯣꯡꯒ ꯑꯃꯠꯇ ꯂꯩꯔꯝꯗꯦꯅꯦ ꯇꯧꯔꯤꯁꯤꯕꯨ꯫ ꯅꯣꯡꯒ ꯑꯃꯠꯇ ꯂꯩꯇꯦꯅꯦ꯫ ꯌꯥꯝ ꯐꯖꯩꯅꯦ, ꯂꯂꯥꯡꯗꯩ ꯄꯨꯔꯛꯄ ꯂꯩꯅꯤ, ꯌꯥꯝ ꯐꯖꯩꯅꯣ ꯑꯗꯨꯝ꯫ ꯍꯧꯖꯤꯛ ꯂꯐꯨ ꯏꯔꯣꯝꯕ ꯑꯃ ꯇꯧꯗꯣꯏꯅꯤ ꯃꯌꯥꯝ, ꯁꯤꯗ ꯂꯩꯔꯦ꯫ ꯑꯗꯨꯗꯒꯤꯗꯤ ꯁꯣꯝꯗꯅ ꯊꯨꯝꯌꯥꯛꯄꯤꯒ ꯁꯦ, ꯆꯦꯛꯂꯥꯎꯕꯤ ꯉꯥꯔꯤ ꯑꯁꯥꯡꯕꯤꯗꯨꯒ ꯍꯥꯟꯅ ꯐꯖꯅ ꯏꯁꯤꯡ ꯑꯁꯥꯕꯗ ꯑꯗꯨꯃꯥꯏꯅ ꯇꯧꯔꯅꯤꯅ ꯃꯀꯨ ꯃꯔꯥꯡ ꯑꯁꯦ ꯂꯣꯏ ꯇꯧꯗꯣꯏꯅꯦꯕ꯫ ꯃꯣꯠꯇ꯭ꯔꯥ? ꯁꯤꯔꯦ꯫ ꯁꯤꯅ ꯏꯂꯥꯏ ꯂꯥꯏꯅ ꯄꯣꯛꯁꯨ ꯄꯣꯛꯑꯝꯃꯅꯤ, ꯃꯀꯨꯒꯗꯤ ꯁꯦꯠꯇꯣꯛꯄ ꯏꯂꯥꯏ ꯂꯥꯏ ꯌꯥꯔꯅꯤ꯫ ꯂꯨꯝꯕꯨ ꯂꯨꯝꯕꯨ ꯁꯥꯕ ꯏꯁꯤꯡꯗ ꯇꯤꯡꯉ ꯊꯝꯗꯣꯏ꯫ ꯐꯖꯅ ꯆꯥꯝꯊꯣꯛꯇꯣꯏꯅꯦ꯫ ꯏꯔꯣꯝꯕꯒꯤꯁꯤꯗ ꯂꯣꯏꯔꯛꯑꯦ ꯀꯥꯝꯕ꯫ ꯍꯧꯖꯤꯛ ꯃꯩꯈꯨ ꯋꯥ ꯋꯥ ꯂꯥꯎꯏ, ꯈꯤꯇꯪ ꯏꯪꯍꯜꯂꯒ ꯏꯔꯣꯟꯗꯣꯏꯅꯤꯅ꯫ ꯑꯃꯨꯛ ꯌꯦꯡꯉꯨꯗꯣ, ꯊꯨꯝꯌꯥꯛꯄꯤꯗꯣ ꯁꯤ ꯂꯩꯔꯦ꯫ ꯅꯥꯟꯗ꯭ꯔꯤꯕꯣ ꯁꯤꯕꯣ? ꯐꯖꯔꯦ꯫ ꯑꯗꯨꯒ ꯁꯤꯅ ꯍꯧꯖꯤꯛꯀꯤ ꯆꯦꯛꯂꯥꯎꯕꯤ ꯉꯥꯔꯤꯗꯣ ꯁꯦꯠ ꯁꯦꯠ ꯅꯥꯟꯅ ꯇꯧꯔꯅꯤ ꯍꯧꯖꯤꯛ꯫ ꯐꯖꯅ ꯄ꯭ꯔꯦꯛ ꯄ꯭ꯔꯦꯛ ꯂꯥꯎꯅ ꯇꯥꯎꯗꯣꯏꯅꯦ ꯍꯧꯖꯤꯛ꯫ ꯁꯤꯃ ꯉꯧꯔꯒꯀꯣ, ꯁꯤꯃ ꯏꯔꯣꯜꯂꯒ ꯁꯤꯟꯅꯗꯣꯏꯖꯥꯠꯅꯤꯗ꯫ ꯃꯌꯥꯝꯁꯤꯗ ꯂꯩꯔꯦ ꯍꯦꯟꯖꯥꯡ ꯃꯊꯦꯜꯁꯦ꯫ ꯊꯨꯝꯌꯥꯛꯄꯤ, ꯉꯣꯝ ꯉꯥꯔꯤ, ꯏꯔꯣꯝꯕ, ꯏꯀꯥꯏꯊꯕꯤ, ꯁꯤ ꯃꯉꯥꯏ ꯐꯖꯕ꯫ ꯂꯣꯏꯔꯦ, ꯂꯣꯏꯔꯦ꯫ ꯂꯣꯏꯔꯦ ꯃꯌꯥꯝ, ꯍꯧꯖꯤꯛ ꯃꯊꯦꯜ ꯊꯣꯡꯕ ꯆꯥꯛ ꯆꯥꯔꯅꯤ꯫ ꯑꯗꯩꯗꯤ ꯕ꯭ꯂꯣꯒꯁꯦ ꯂꯣꯏꯁꯤꯟꯅꯕ ꯇꯧꯗ꯭ꯔꯣꯕꯅꯤ꯫ ꯃꯌꯥꯝ ꯂꯣꯏꯕ ꯐꯥꯎꯕ ꯌꯦꯡꯕꯤꯌꯨ꯫ ꯍꯥꯎꯕ ꯍꯥꯎꯇꯕꯗꯣ ꯍꯣꯔꯦꯟ ꯀꯣꯟꯅ ꯍꯥꯏꯔꯛꯀꯦ꯫ ꯕꯥꯏ꯫ ꯉꯥꯎꯁꯤꯟꯅꯕꯁꯤꯅꯤ ꯃꯥ ꯄꯥꯝꯃꯦ, ꯀꯣꯏꯆꯦꯟ ꯆꯦꯟ꯫ ꯑꯁ꯫ ꯋꯥꯔꯦ, ꯋꯥꯔꯦ, ꯋꯥꯔꯦ꯫ ꯌꯥꯔꯦ, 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 ꯋꯥꯔꯦ, ꯋꯥꯕꯅ ꯂꯣꯏꯔꯦ꯫ ꯄꯦꯟꯗ꯭ꯔꯤꯁꯦ ꯌꯦꯡꯉꯨ ꯃꯥ꯫